Channel asina mayambu amukkasu hana taramna okjari. Channel asibu nungsibirabadi wari khak taraga thokpiki. Adom madongi mamal yamlabu kubi sing aduna subscribe amadi notification bell icon adada git launa amuktang nambira. Ningthau konung manungdagi thorakpa pau amatta sithadana lebak adugi praja khudimakki nakongda tadaba yawnadre sana lupa sen phangbagi lam pibagi ningthauna yum sabini haiba loina tanare laikhubana magi nupidaso asumna hairi Inaw chengang se aina haidro aigi langon mangbagi haktaktagi aidi mase mapa leitana khanghai haidro ide Chumthang langon chumba haiduna maming ama pikibasu ainani magi chumanba aduda ai hekta penkibani laikhubagi warisu mayamna tanare aduga choingang maron phaunariba huranba kabunasu choingang maramda wari sabadagi choingang asi acham mi nati haina launariban matam kharagi tungda choingang yum hek saba loiduna ningthaugi hek makha thangbada choingang imung manung mama mapa yauna hongjinkhre machi mayam machan mayam choingang na loina nungai hankre ningthaugi sagaiga chap manakre lebaki ningthau mana yaba haiba sidi haiduna kanadre chengbaga kabaga do matung amuk khana achawa pot amata huranba laugi khankidre Chengangi khang haibagi wari tarubada huranba kangusing loina huranbagi thabak tokle pot ama huge hek ninglakpada choingang laiko hekta ningsingnabin huranbagi thabak adum tokle lebakki ningthauso nungai jare magi lebakta huran chinthigi pau amatta takidre wakalakpasu leitre adubu huran macha khara dudi choingang pau phaunaraga huranbagi thabak adum tauri pangtoi toina natrabaso marakta mapuna khangloidaba pukna roidaba pot khallaga chathare choinganga tinaba khangnaba oikhibagi huranba kangbu khara adudi matu macha thakpa ngamnaba honari ningthauge hek thangnana choingangi imung manungna lerakpa se chahi anirom phare Ningthaugi thabak thorakpa lebaki thabak thorom pangthokpada ningthauna choingangbo mang thana maru oiba misak ama oina saruk yahalle ningthaugi hek mathangda senapati ni leiribasi senapati dagisu choingangna hena ningthauna khankre mipung khudingna khane choingangi laibaka akhoi laibaka amuktang dang launa thengnaraga choingangi maraibak thaman salisa Masibu phangni harabadi nungaidoni karisu oina khalludaba choingangna mana ngasi asumna sanagi kaira kaduna langai thungai awarpa leitana heglakani thajaba ngambro aduna taibang pana sidi aina maheledana charai de haiba chumkreda hoine tawbagidi matam mamada choingangda miyamna hanthana yenglamba mijing singada Lairiba tayong mapu asina yamna waroraba chanida migi mi mane nakhoi da mana hingbagi lambida ayatba pibasu natam kari su lanjadaba kaijadaba mangonda kari haina amuk khanbagi yengsiedana mapu mana sinbu oiramasu ya mapunsi kanbi khiba miya mangda ikaiba nangba kanbi khiba ningthaugi akanba cherak phanggadaba do nathaiduna chatkibagi Chengba kaba anidu nungtigi choingangi yumda yahogdaba yawdi manai ani tawbadu ubada ningthauna manai achanba anidu amukke hena luna chana tawbire ningthau mana haiba takpa tawdana ningthauna kari palumgani khangna thabak tawbagi chengba kaba anidu mana mathum lupa hek pibi chengba kaba aninadi makhoi mamangi wado kanglakani haibagi nuksa thiduna tawjabani Aujik yengu ba maikaida choingangi michang ngakta ngaikre hek pok thorakpa angang phawba kappada
Papa, Mama haina kaptre. Choi choi ngang ngang haina kapnare hainaraban. Mamangi maramda choingangi maramda choingangi punsi wari mana khang haiba chumba laipaugi maramda. Ningthau konungi khorjai paiba singna ihanduna thamkhraban. Ningthau matam matamgi mathang manaw naina haiduna pandup naina ningthina marik chumna ihalle. Punsigi maramda iba larik ado chumthang langon chumba haina maming tholalle. Hojik choingang hainingai leitana awang bathakta miyam masak khangba senthum wata padaba mi ama oire. Choingang na marak marak ta khalliban. Leibag asida pot achauba maman tanga pot chai mangbirak taba haisini aidi. Hai hai aigi ming tadabasu amatta yauramlaroi. Ai ubada sajik charamba sagon samu san loina aingonda sangtrik yengduna lei. Wangna pairamba uchiksu nemna phat paitharakduna aibu ani ohumlak kokthakta koina pairam. Masi aibu sak khangongnaba yenglibu oiramgani. Ningthaugi sana mangbagi matungda pot mangba huranbagi paukso amatta takidre. Choingangbu thibasu laktre. Tasengna choingangna haijaba mahisu leitabanina amuk khena mangonda khang hai haiduna lauba lakpidaba haina lai khurumjai. Choingangi nupidi ningthauna pirakpa sana mayam aduna masa pumba sanana pomyom yomle. Maharani na chinba yanba sanana kaidawruni awatpa amatta leitre. Khuji nari pambom phabi nada yanbi makhal makhalni. Masakso thoina watpa nupi nate. Thingau lengau madau yabi oikre. Hainaba lei taibang migi punsi tamma ngamde. Ningthaugumna nungairamba kaya chakniba oikhiba yaudaba nate. Chakniba oiramba kanasu lebaki ningthau phamnaiba oikhiba yauribani. Numit amuk taba nung amuk ngalakpa amuk pokpa amuk siba amuk waba amuk nungaiba taibang pangi kaidaba lichat haina mapu mana semlambana kaiba yadana mapugi thaugal taungnaribani. Matam khara leiraga lebak adugi aing asada ahongba ama chauna laktuna taibang panatuda leiriba jiba pana pumba yamna wanaram. Nongju pantha yauro phauba nong churaktaduna nongmagi pukri turen pat khongban kangsilakle. Labuk lamhang ingkhon lekrak chalakle. Maduda natana thakna sanaba ising phangjillaktre. Leibak tawduna guha semduna ising phangnaba hone. Mana masing amatta hauba ngamdre. Upan wapan pungkang kangle. Asaba nuksina ahing nungthin naidana sitlaban. Sasan kaya sirakle. Asonba ahan kaya ising thakpa phangdaduna wana khangle. Asang aman haiba ado amatta uraktre. Ningthausu adu mangai chap mane. Leibak prajagi tauba yaba taungnaba ising phanganaba honabada upai makhan makhan thiduna. Ising phanganaba honabada luna tauba yaba thiduna manai masin kaya leinungda luna tauthanduna khungangda ising kharadang oirabasu phangnanaba honabana ningthaugi thabak oikre. Hoi karam tauni taurishide miyam pumnamak loina ha kamnare. Kari noin tawudabas nong kauba nong lawba kayarak tauri nonggi marik amata paiba ude. Leipak asida mai khelaga chubada mai hauduna chakadaboi ningle. Kari karamba makhatana tauba yaba taukisige. Darbara madi phamlage. Ningthau khudakta darbara du sille. Darbara khanabada khanafam khangdre. Nong kauba haiba nong chuhan mangamba maiba maibi thinari. Awaba ising phangdabagi laiphaw asida laikhubuna khal. Choingang haiba duda amuktang yenghanduna tawrabadi upay ma leirambasuyai.
ꯅꯣꯡꯃ ꯀꯅꯥꯗꯁꯨ ꯍꯥꯏꯔꯝꯗꯅ ꯂꯥꯏꯈꯨꯕ ꯑꯗꯨ ꯁꯅꯥ ꯀꯣꯅꯨꯡ ꯇꯝꯅ ꯅꯤꯡꯊꯧꯕꯨ ꯎꯅꯕ ꯂꯥꯛꯂꯝꯃꯤ. ꯀꯩꯗꯧꯔꯦ ꯍꯥꯏꯌꯣ. ꯏꯅꯤꯡꯊꯧ, ꯅꯣꯡ ꯇꯥꯗꯕꯒꯤ ꯃꯔꯝ ꯅꯣꯡ ꯀꯔꯝꯕ ꯀꯥꯟꯗ ꯇꯥꯒꯗꯒꯦ ꯍꯥꯏꯕꯗꯣ ꯏꯅꯤꯡꯊꯧꯒꯤ ꯃꯅꯥꯏ ꯑꯁꯥꯟꯕ ꯆꯣꯏꯉꯥꯡꯗ ꯑꯃꯨꯛꯇꯪ ꯌꯦꯡꯍꯟꯁꯤꯗꯅ. ꯅꯅꯥꯏ ꯑꯩꯗꯤ ꯃꯗꯨꯝꯅ ꯌꯦꯡꯍꯟꯖꯅꯤꯡꯉꯤꯗꯣ. ꯍꯥꯏꯅ ꯅꯍꯥꯟ ꯃꯈꯩ ꯋꯥꯔꯨꯔꯤꯕ ꯑꯁꯤꯗꯤ ꯏꯅꯥꯛꯇ ꯅꯛꯅ ꯆꯨꯝꯊꯥꯡ ꯂꯥꯡꯒꯣꯟ ꯆꯨꯝꯕ ꯂꯩꯔꯤꯗꯅ. ꯑꯩꯗꯤ ꯄꯨꯡꯀꯥꯎ ꯍꯦꯛ ꯀꯥꯎꯔꯨꯔꯦꯗꯅ. ꯄꯣꯠ ꯃꯥꯡꯕ ꯍꯨꯔꯥꯟꯕ ꯑꯗꯨꯛ ꯌꯦꯡꯕꯒꯤ ꯑꯣꯏꯅ ꯈꯜꯂꯨꯔꯦꯗꯅ ꯑꯩꯗꯤ. ꯆꯨꯝꯃꯤ, ꯃꯥꯗꯤ ꯈꯪꯕ ꯉꯝꯗꯕ ꯑꯃꯠꯇ ꯂꯩꯇꯕꯅꯤ. ꯐꯔꯦ ꯏꯕꯨꯡꯉꯣ, ꯅꯍꯥꯛꯅ ꯅꯤꯡꯁꯤꯡꯂꯛꯄ ꯌꯥꯝꯅ ꯅꯨꯡꯉꯥꯏꯔꯦ. ꯑꯩ ꯆꯨꯝꯊꯥꯡ ꯂꯥꯡꯒꯣꯟ ꯆꯨꯝꯕꯗ ꯍꯥꯏꯔꯒꯦ. ꯑꯁꯨꯝꯅ ꯅꯤꯡꯊꯧ ꯃꯁꯥꯃꯛ ꯆꯣꯏꯉꯥꯡꯒꯤ ꯌꯨꯝꯗ ꯂꯥꯛꯂꯝꯃꯤ. ꯅꯤꯡꯊꯧ ꯃꯁꯥꯃꯛꯅ ꯈꯣꯡꯅꯤꯡꯂꯛꯄ ꯎꯕꯗ ꯆꯣꯏꯉꯥꯡꯅ ꯆꯪꯁꯤꯟꯗꯨꯅ ꯈꯨꯔꯨꯝꯃꯤ. ꯏꯅꯤꯡꯊꯧ, ꯅꯅꯥꯏ ꯑꯩꯒꯤ ꯌꯨꯝꯗ ꯂꯥꯛꯄꯤꯕꯕꯨ ꯀꯔꯤ ꯇꯥꯛꯄꯤꯒꯗꯕ? ꯉꯁꯤꯗꯤ ꯉꯁꯤ ꯑꯣꯏꯈ꯭ꯔꯦ. ꯍꯌꯦꯡꯗꯤ ꯀꯔꯤꯒꯨꯝꯕ ꯑꯃ ꯃꯃꯨꯠ ꯇꯥꯅ ꯌꯦꯡꯕꯤꯗꯕ ꯌꯥꯗ꯭ꯔꯦ. ꯑꯣ, ꯁꯣꯏꯗ꯭ꯔꯦꯗꯅ. ꯏꯅꯤꯡꯊꯧ, ꯀꯔꯝꯕ ꯏꯅꯤꯡꯊꯧꯒꯤ ꯄꯣꯠ ꯆꯩ ꯃꯥꯡꯕꯒ ꯌꯥꯎꯔꯕꯒꯦ? ꯄꯣꯠꯃꯥꯡ ꯆꯩꯃꯥꯡꯒꯤ ꯅꯠꯇꯦ. ꯑꯣ, ꯈꯔꯗꯤ ꯏꯪꯉꯤꯁꯦ. ꯏꯅꯤꯡꯊꯧ, ꯇꯥꯛꯄꯤꯌꯨ, ꯀꯔꯝꯕ? ꯍꯧꯖꯤꯛ ꯅꯣꯡ ꯇꯥꯗꯕꯒꯤ ꯑꯩꯈꯣꯏꯒꯤ ꯂꯩꯄꯥꯛ ꯑꯁꯤ ꯃꯤꯄꯨꯝ ꯈꯨꯗꯤꯡ ꯂꯣꯏꯅ ꯋꯥꯅ ꯈꯥꯡꯅꯔꯦ. ꯅꯍꯥꯛꯁꯨ ꯑꯗꯨꯃꯛ ꯃꯉꯥꯏꯔꯦ. ꯇꯥꯏꯕꯪ ꯄꯥꯟꯕꯒꯤ ꯖꯤꯕ ꯈꯨꯗꯤꯡ ꯂꯣꯏꯅ ꯑꯋꯥꯕ ꯑꯁꯤꯕꯨ ꯐꯪꯂꯦ. ꯏꯅꯤꯡꯊꯧ, ꯃꯗꯨꯗ ꯅꯅꯥꯏꯅ ꯀꯔꯤ ꯇꯧꯕ ꯌꯥꯕ ꯇꯥꯛꯄꯤꯌꯨꯗ. ꯍꯌꯦꯡꯁꯦ ꯅꯣꯡ ꯑꯁꯤ ꯀꯔꯝꯕ ꯀꯥꯟꯗ ꯆꯨꯒꯗꯒꯦ ꯍꯥꯏꯕꯗꯣ ꯌꯦꯡꯕꯤꯗꯕ ꯌꯥꯗ꯭ꯔꯦ ꯏꯕꯨꯡꯉꯣꯅ. ꯇꯥꯛꯄꯤꯔꯤꯕ ꯁꯤꯕꯨ ꯏꯅꯤꯡꯊꯧ, ꯅꯅꯥꯏ ꯑꯩꯗꯤ ꯃꯍꯧꯁꯥ ꯄ꯭ꯔꯀ꯭ꯔꯤꯇꯤꯒꯤ ꯃꯔꯝꯗꯗꯤ ꯌꯦꯡꯕ ꯅꯠꯆꯗꯦꯗ. ꯄꯣꯠꯃꯥꯡ ꯆꯩꯃꯥꯡꯗꯨ ꯐꯪꯍꯟꯕ ꯍꯨꯔꯥꯟꯕ ꯃꯁꯛ ꯇꯥꯛꯄ ꯃꯁꯤ ꯃꯉꯥꯏ. ꯂꯩꯕꯥꯛꯀꯤ ꯑꯈꯪꯕ ꯃꯥꯏꯕ ꯃꯥꯏꯕꯤ ꯃꯗꯨ ꯑꯣꯏꯅ ꯊꯤꯕꯤꯌꯨ ꯏꯅꯤꯡꯊꯧ. ꯅꯅꯥꯏ ꯑꯩꯅ ꯃꯗꯨꯗꯤ ꯈꯪꯖꯕ ꯄꯔꯥ ꯅꯠꯇꯦꯗꯣ ꯏꯅꯤꯡꯊꯧ. ꯏꯕꯨꯡꯉꯣ, ꯄꯣꯠꯃꯥꯡ ꯆꯩꯃꯥꯡ ꯍꯥꯏꯕ ꯑꯗꯨꯗꯤ ꯑꯃꯨꯛ ꯇꯥꯟꯁꯤꯜꯂꯒ ꯐꯪ. ꯇꯥꯏꯕꯪ ꯊꯋꯥꯏ ꯃꯌꯥꯝ ꯑꯁꯤꯗꯤ ꯀꯟꯗꯕ ꯌꯥꯕ ꯅꯠꯇꯦꯅꯦ. ꯂꯩꯄꯥꯛ ꯑꯃꯒꯤ ꯅꯤꯡꯊꯧꯅꯤ ꯍꯥꯏꯗꯨꯅ ꯁꯅꯥ ꯂꯨꯄꯥ ꯃꯌꯥꯝ ꯅꯣꯡꯊꯛꯇ ꯆꯥꯏꯈꯠꯂꯒ ꯏꯁꯤꯡ ꯑꯣꯏꯅ ꯇꯥꯔꯛꯀꯅꯤ ꯍꯥꯏꯔꯕꯗꯤ ꯅꯤꯡꯊꯧ ꯑꯩꯍꯥꯛꯅ ꯇꯧꯕ ꯉꯝꯃꯤ. ꯑꯗꯨꯕꯨ ꯅꯪꯅ ꯍꯩꯕ ꯃꯍꯩ ꯑꯗꯨ ꯍꯨꯔꯥꯟꯕ ꯌꯦꯡꯕꯒꯤ ꯍꯩꯕ ꯃꯍꯩ ꯑꯣꯏꯔꯒꯁꯨ ꯃꯗꯨꯒ ꯆꯞ ꯃꯥꯟꯅꯩ. ꯅꯣꯡ ꯇꯥꯔꯛꯇꯕ ꯍꯥꯏꯕ ꯑꯁꯦ ꯅꯣꯡꯁꯤ ꯅꯥꯀꯜ ꯑꯃꯗ, ꯍꯥꯏꯕꯗꯤ ꯂꯩꯄꯥꯛ ꯑꯃꯅ ꯊꯩꯗꯨꯅ ꯄꯨꯈꯤꯕ ꯑꯣꯏꯔꯝꯕꯁꯨ ꯌꯥꯏ. ꯃꯁꯤꯁꯨ ꯍꯨꯔꯥꯟꯕ ꯃꯈꯜ ꯑꯃꯅꯤ. ꯏꯕꯨꯡꯉꯣꯅ ꯑꯃꯨꯛꯇ ꯌꯦꯡꯕꯤꯗꯕ ꯌꯥꯗꯦꯀꯣ. ꯑꯁ, ꯄꯣꯠ ꯃꯥꯡꯕ ꯍꯨꯔꯥꯟꯕꯒꯤ ꯌꯦꯡꯕ ꯂꯥꯛꯇ꯭ꯔꯦꯗꯅ ꯅꯨꯡꯉꯥꯏꯔꯨꯔꯦ. ꯀꯩ ꯀꯤꯗꯨꯅ ꯆꯦꯜꯂꯒ ꯁꯑꯣꯝ ꯑꯣꯡꯅꯩꯗꯨ ꯇꯥꯔꯦ. ꯑꯣꯟꯊꯣꯛꯄ ꯂꯥꯏꯕꯛꯅꯤꯗ ꯆꯣꯏꯉꯥꯡꯒꯤ ꯂꯥꯏꯕꯛꯁꯦ. ꯆꯨꯝꯃꯤꯗ, ꯑꯋꯥꯕ ꯑꯃꯒꯤ ꯃꯊꯪꯗ ꯅꯨꯡꯉꯥꯏꯕ ꯑꯃꯒꯤ ꯃꯊꯪꯗ ꯑꯋꯥꯕ ꯂꯥꯛꯏ ꯍꯥꯏꯕꯗꯣ. ꯅꯨꯡꯉꯥꯏꯔꯦ ꯍꯥꯏꯅ ꯂꯩꯊꯣꯛꯎꯕ ꯌꯥꯕꯒ ꯅꯠꯇꯦ. ꯌꯦꯡꯉꯨ, ꯍꯧꯖꯤꯛꯇꯤ ꯑꯋꯥꯕ ꯑꯃꯃꯨꯛ ꯄꯨꯔꯒ ꯂꯥꯛꯑꯦꯗꯣ. ꯏꯅꯤꯡꯊꯧ, ꯐꯅꯤ, ꯅꯅꯥꯏ ꯑꯩ ꯉꯟꯅ ꯂꯥꯛꯆꯒꯦ. ꯅꯤꯡꯊꯧ ꯍꯔꯥꯎꯅ ꯍꯟꯈ꯭ꯔꯦ. ꯃꯌꯥꯝ ꯋꯥ ꯂꯥꯎꯅꯈ꯭ꯔꯦ. ꯍꯌꯦꯡ ꯆꯣꯏꯉꯥꯡꯅ ꯅꯣꯡ ꯆꯨꯕꯒꯤ ꯃꯇꯝ ꯍꯥꯏꯒꯗꯧꯔꯤ. ꯀꯣꯅꯨꯡ ꯃꯅꯨꯡ ꯄꯨꯝꯂꯥꯡ ꯍꯦꯛ ꯂꯥꯡꯅꯩ. ꯆꯣꯏꯉꯥꯡꯅ ꯂꯩꯐꯥꯎ ꯐꯥꯎꯗꯧꯔꯤ. ꯀꯨꯝꯒꯤ ꯅꯣꯡ ꯀꯗꯣꯝꯗ ꯆꯠꯈ꯭ꯔꯦ? ꯀꯨꯝꯒꯤ ꯅꯣꯡ ꯆꯨꯗ꯭ꯔꯕꯁꯨ ꯆꯣꯏꯉꯥꯡꯅ ꯅꯝꯗꯨꯅ ꯅꯣꯡ ꯆꯨꯍꯟꯒꯅꯤ ꯍꯥꯏꯅ ꯋꯥ ꯂꯥꯎꯅꯩ, ꯍꯔꯥꯎꯅꯩ. ꯆꯣꯏꯉꯥꯡ ꯏꯃꯨꯡꯗ ꯍꯟꯖꯤꯜꯂꯒ ꯐꯃꯨꯡꯗ ꯆꯪꯂꯒ ꯍꯤꯞꯊꯈ꯭ꯔꯦ. ꯋꯥ ꯃꯆꯦꯠ ꯑꯃ ꯉꯥꯡꯗꯅ ꯇꯨꯝꯕꯛ ꯇꯥꯗꯨꯅ ꯂꯩꯈ꯭ꯔꯦ. ꯅꯨꯃꯤꯗꯥꯡ ꯋꯥꯏꯔꯝ ꯐꯥꯎꯕ ꯁꯨꯍꯧ ꯍꯧꯒꯠꯂꯛꯇ꯭ꯔꯦ. ꯆꯣꯏꯉꯥꯡꯒꯤ ꯅꯨꯄꯤꯅ ꯃꯁꯥ ꯅꯨꯡꯉꯥꯏꯇ꯭ꯔꯕ꯭ꯔꯥ ꯈꯜꯂꯗꯨꯅ ꯆꯣꯏꯉꯥꯡꯕꯨ ꯍꯧꯗꯣꯛꯄ ꯆꯪꯉꯛꯏ. ꯀꯔꯤ ꯇꯧꯔꯦ? ꯅꯁꯥ ꯅꯨꯡꯉꯥꯏꯇ꯭ꯔꯕꯣ? ꯌꯥꯆꯪꯕꯗ ꯇꯨꯝꯕ ꯐꯠꯇꯦ ꯍꯥꯏꯅꯕꯅꯦ. ꯍꯧꯒꯠꯂꯣ.
ꯑꯩ ꯏꯁꯥꯁꯦ ꯈꯔ ꯍꯩꯅꯤꯡꯗ ꯇꯧꯕꯅꯤ ꯆꯥꯔꯝ ꯊꯛꯂꯝꯒ ꯈꯪꯉꯣꯏꯗꯧꯔꯤ ꯍꯣ ꯅꯣꯡ ꯇꯥꯕꯒꯤ ꯋꯥꯕꯨ ꯑꯩꯉꯣꯟꯗꯒ ꯍꯥꯏꯖꯤꯜꯂꯛꯏ ꯍꯌꯦꯡꯗꯤ ꯑꯩꯅ ꯀꯔꯤ ꯍꯥꯏꯒꯅꯤ ꯄꯪꯍꯥꯏꯗ ꯍꯥꯏꯖꯤꯟꯕ ꯌꯥꯕꯁꯨ ꯅꯠꯇꯦ ꯂꯥꯞꯅ ꯂꯩꯕꯁꯨ ꯅꯠꯇꯦ ꯎꯅꯨꯡꯒ ꯍꯦꯛ ꯊꯪꯅꯅꯒ ꯂꯩꯁꯤꯜꯂꯦ ꯑꯩꯕꯨ ꯇꯨꯃꯤꯟꯅ ꯅꯣꯡ ꯉꯥꯟꯗ꯭ꯔꯤꯉꯩꯁꯤꯗ ꯀꯗꯥꯏꯗꯅꯣꯃ ꯆꯠꯂꯒ ꯂꯩꯔꯨꯁꯤꯔ ꯑꯩ ꯁꯤꯍꯧꯕꯅ ꯐꯗꯧ ꯃꯥꯜꯂꯦ ꯎꯆꯤꯟ ꯅꯥꯆꯤꯟꯅ ꯏꯁꯣꯔꯒꯤ ꯅꯣꯡꯗꯝꯗꯒꯤ ꯍꯨꯔꯥꯟꯕ ꯀꯥꯡꯕꯨꯅ ꯃꯁꯥ ꯃꯁꯥꯅ ꯍꯥꯏꯕꯗꯒꯤ ꯑꯩꯒꯤ ꯂꯥꯏꯕꯛ ꯐꯕ ꯑꯣꯏꯈ꯭ꯔꯦ ꯅꯨꯃꯤꯠꯁꯨ ꯈꯔ ꯁꯥꯡꯅ ꯍꯥꯏꯍꯧꯗꯦ ꯍꯌꯦꯡꯃꯛ ꯍꯦꯛꯇ ꯍꯥꯏꯖꯤꯜꯂꯨꯕ ꯄꯣꯠ ꯃꯥꯡꯕꯒꯤ ꯑꯣꯏꯔꯗꯤ ꯈꯔꯁꯨ ꯐꯒꯗꯕ ꯅꯤꯡꯊꯧꯅ ꯀꯔꯤ ꯀꯔꯤꯅꯣ ꯄꯨꯊꯣꯛꯇꯨꯅ ꯉꯥꯡꯂꯒ ꯅꯣꯡ ꯉꯥꯟꯗ꯭ꯔꯤꯉꯩ ꯀꯗꯣꯝꯗꯅꯣꯃ ꯊꯩꯈ꯭ꯔꯦ ꯍꯨꯈꯤꯕꯒ ꯆꯞ ꯃꯥꯟꯅꯩ ꯍꯦꯛꯇ ꯍꯥꯏꯖꯤꯜꯂꯛꯑꯦ ꯂꯨꯗꯧꯔꯤꯗ ꯇꯧꯔꯤꯁꯦ ꯉꯥꯏꯍꯥꯛꯇꯪ ꯇꯨꯝꯊꯕ ꯌꯥꯔꯕꯗꯤ ꯐꯒꯗꯧꯅꯤ ꯃꯪꯗ ꯍꯥꯗ ꯇꯥꯛꯄꯤꯔꯝꯃꯁꯨ ꯀꯅꯥꯅ ꯈꯪꯕꯅꯣ ꯇꯨꯝꯕꯁꯨ ꯁꯨꯛꯌꯥ ꯌꯥꯗ꯭ꯔꯤꯕꯁꯤꯅꯤ ꯅꯨꯃꯤꯠꯇꯤ ꯍꯌꯦꯡꯒꯤꯗꯣ ꯅꯣꯡ ꯉꯥꯟꯒꯗꯕꯁꯨ ꯀꯨꯏꯔꯛꯇ꯭ꯔꯦ ꯀꯔꯤ ꯀꯔꯝ ꯇꯧꯔꯒ ꯅꯥꯟꯊꯣꯛꯀꯅꯤ ꯑꯩꯗꯤ ꯁꯨꯈꯪ ꯈꯪꯗꯕ ꯑꯩꯕꯨ ꯀꯅꯥꯒꯤ ꯂꯣꯏꯔꯦ ꯁꯨꯝꯊꯥꯡ ꯂꯥꯡꯒꯣꯟ ꯆꯨꯝꯕꯥꯗꯅ ꯃꯤꯡꯊꯣꯟꯒ ꯄꯤꯕꯤꯔꯤ ꯏꯁꯣꯔ ꯅꯅꯥꯏꯕꯨ ꯑꯃꯨꯛꯇ ꯀꯟꯕꯤꯌꯨ ꯁꯨꯈꯪ ꯈꯪꯗꯕ ꯑꯩꯕꯨ ꯀꯔꯤꯒꯤ ꯑꯈꯪ ꯑꯍꯩ ꯁꯥꯍꯜꯂꯤꯕꯅꯣ ꯁꯨꯅꯤꯡꯗꯅ ꯅꯨꯡꯉꯥꯏꯅꯤꯡꯕꯒꯤ ꯆꯣꯏꯉꯥꯡ ꯉꯥꯡꯗꯨꯅ ꯃꯇꯝ ꯂꯦꯟꯕꯒꯤ ꯑꯋꯥꯕꯗ ꯁꯥ ꯇꯥꯍꯟꯒꯦ ꯊꯧꯔꯥꯡꯂꯤꯕ꯭ꯔꯥ ꯑꯁꯨꯝꯅ ꯃꯊꯥ ꯁꯥꯅ ꯅꯨꯡꯉꯥꯏꯔꯣꯏꯗꯕꯩ ꯁꯔꯨꯛ ꯅꯤꯔꯒ ꯆꯥꯔꯒ ꯍꯤꯡꯕꯅꯕꯨ ꯅꯨꯡꯉꯥꯏꯅꯤ ꯃꯤꯀꯞ ꯑꯃꯇꯪ ꯑꯣꯏꯔꯕꯁꯨ ꯇꯨꯝꯂꯕꯗꯤ ꯅꯨꯡꯉꯥꯏꯈ꯭ꯔꯅꯤꯗ ꯅꯪꯗꯤ ꯅꯨꯡꯉꯥꯏꯅ ꯅꯥꯈꯣꯛꯇꯨꯅ ꯇꯨꯝꯂꯦ ꯑꯩꯅ ꯋꯥꯔꯤꯕꯁꯤꯗꯤ ꯈꯪꯕ ꯅꯠꯇꯦꯗ ꯅꯪꯒꯤ ꯅꯨꯄꯥ ꯋꯥꯔꯦꯗꯅ ꯃꯇꯦꯡ ꯇꯧꯕꯁꯨ ꯌꯥꯗ ꯇꯨꯝꯃꯣ ꯇꯨꯝꯃꯣ ꯑꯩꯅ ꯇꯧꯖꯕ ꯑꯩꯅ ꯐꯪꯕꯅꯤ ꯃꯅꯥꯅ ꯍꯩꯃꯥꯡ ꯁꯥꯕ ꯌꯥꯕ꯭ꯔꯥ ꯍꯩꯇꯅ ꯑꯩ ꯁꯥꯔꯨꯕ ꯍꯥꯏꯕꯕꯨ ꯁꯥꯗꯥꯟꯕꯒꯤ ꯁꯔꯨꯡꯗ ꯊꯨꯕ ꯇꯥꯔꯕꯀꯣ ꯇꯨꯝꯕ ꯌꯥꯗꯅ ꯅꯣꯡ ꯉꯥꯜꯂꯛꯄꯅ ꯍꯥꯟꯗꯨꯅ ꯆꯣꯏꯉꯥꯡ ꯐꯃꯨꯡꯗꯒꯤ ꯍꯧꯒꯠꯇꯨꯅ ꯃꯀꯣꯛ ꯉꯥꯎꯔꯤ ꯉꯁꯤ ꯑꯩꯒꯤ ꯅꯨꯄꯥꯁꯤꯅ ꯌꯥꯍꯧ ꯉꯟꯅ ꯍꯧꯒꯠꯂꯒ ꯆꯤꯟꯌꯥ ꯁꯦꯡꯂꯝꯂꯤꯁꯤꯅ ꯀꯩꯗꯧꯔꯖꯥꯠꯅꯣ ꯅꯤꯡꯊꯧꯅ ꯍꯥꯏꯕꯒꯤ ꯉꯟꯅ ꯍꯧꯒꯠꯂꯒ ꯁꯦꯝ ꯁꯥꯕ ꯑꯣꯏꯔꯝꯕꯁꯨ ꯌꯥꯏ ꯇꯥꯕꯤꯔꯤꯕ꯭ꯔꯣ ꯀꯅꯥꯒꯤ ꯄꯣꯠ ꯆꯩ ꯃꯥꯡꯕꯒꯤꯅꯣ ꯑꯃꯕꯨ ꯑꯣꯏꯔꯁꯨ ꯁꯦꯜ ꯈꯔꯗꯤ ꯑꯗꯨꯝ ꯄꯤꯔꯛꯀꯅꯤꯗ ꯁꯣꯏꯔꯣꯏ ꯐꯪꯕ ꯁꯣꯏꯔꯣꯏ ꯍꯥꯏꯁꯤꯅꯤ ꯆꯥꯛ ꯆꯥꯔꯒ ꯆꯠꯀꯗ꯭ꯔꯥ ꯀꯣꯅꯨꯡꯗ ꯑꯗꯨꯝ ꯆꯥꯔꯗ꯭ꯔꯥ ꯅꯤꯡꯊꯧꯅꯗꯤ ꯁꯣꯏꯗꯅ ꯆꯥꯗꯕ ꯌꯥꯔꯣꯏ ꯍꯥꯏꯔꯛꯀꯅꯤ ꯀꯩꯅꯣ ꯃꯃꯥꯏ ꯃꯃꯤꯠꯁꯦ ꯏꯍꯣꯡ ꯍꯣꯡꯉꯤꯗ ꯂꯥꯏꯐꯥꯎ ꯐꯥꯎꯕ ꯆꯠꯄ ꯈꯨꯗꯤꯡ ꯆꯠꯂꯝꯗꯥꯏ ꯈꯨꯗꯤꯡ ꯂꯥꯏ ꯇꯣꯡꯕꯒꯤꯔ ꯑꯁꯨꯝꯅ ꯍꯦꯛ ꯍꯦꯛ ꯇꯧꯏ ꯅꯨꯃꯤꯠ ꯋꯥꯇꯣꯟ ꯂꯣꯝꯁꯤꯜꯂꯛꯂꯦ ꯆꯣꯏꯉꯥꯡ ꯂꯥꯛꯇ꯭ꯔꯦ ꯍꯥꯏꯗꯅ ꯅꯤꯡꯊꯧ ꯃꯅꯥꯏꯅ ꯆꯣꯏꯉꯥꯡꯕꯨ ꯀꯧꯕ ꯂꯥꯛꯂꯦ ꯃꯐꯝ ꯃꯔꯥꯡ ꯈꯪꯗꯅ ꯆꯣꯏꯉꯥꯡꯅ ꯐꯠ ꯈꯨꯝꯗꯣꯛꯈꯤ ꯌꯥꯆꯪꯕꯗ ꯅꯨꯃꯤꯠ ꯃꯁꯛ ꯎꯔꯛꯇꯕ ꯀꯥꯟꯗ ꯌꯦꯡꯒꯗꯕꯅꯤꯀꯣ ꯄꯣꯠ ꯃꯥꯡꯕ ꯌꯦꯡꯕꯒ ꯃꯥꯟꯅꯗꯦ ꯁꯨꯃꯥꯏꯅ ꯏꯅꯤꯡꯊꯧꯗ ꯇꯝꯕꯤꯌꯨ ꯑꯁꯤ ꯍꯥꯏꯅ ꯆꯣꯏꯉꯥꯡꯅ ꯃꯅꯥꯏꯁꯤꯡꯗ ꯍꯥꯏꯈꯤ ꯅꯤꯡꯊꯧ ꯃꯅꯥꯏꯁꯤꯡꯁꯨ ꯋꯥꯐꯝ ꯑꯗꯨꯃꯛ ꯅꯤꯡꯊꯧꯗ ꯍꯪꯒꯠꯂꯦ ꯆꯣꯏꯉꯥꯡꯗꯤ ꯚꯥꯞ ꯃꯦꯟ ꯇꯥꯗꯅ ꯃꯆꯤꯟꯗ ꯍꯦꯛꯇ ꯍꯥꯏꯈꯤꯕꯅꯤ ꯅꯨꯃꯤꯗꯥꯡ ꯋꯥꯏꯔꯝꯗ ꯌꯦꯡꯂꯅꯤ ꯀꯌꯥꯝ ꯀꯨꯏꯅ ꯃꯇꯝ ꯂꯧꯔꯨꯒꯅꯤ ꯑꯩꯅ ꯋꯥꯈꯜ ꯁꯥꯟꯇꯤ ꯐꯪꯅ ꯂꯩꯒꯗꯕ ꯃꯇꯝꯁꯤꯕꯨ ꯀꯔꯝꯕ ꯀꯥꯟꯗꯅꯣ ꯁꯤꯔꯕ ꯀꯥꯟꯗ ꯐꯪꯒꯗꯕ ꯃꯉꯥꯏꯔꯦ ꯉꯁꯤꯗꯤ ꯃꯇꯝꯁꯦ ꯊꯨꯅ ꯌꯥꯡꯅ ꯆꯠꯈ꯭ꯔꯦꯗ ꯅꯍꯥꯟ ꯃꯈꯩꯗꯤ ꯅꯨꯃꯤꯠ ꯇꯥꯕ ꯉꯥꯏꯕꯗ ꯋꯥꯕꯅ ꯂꯣꯏ ꯃꯇꯝ ꯌꯥꯔꯛꯂꯦ ꯅꯤꯡꯊꯧ ꯃꯅꯥꯏꯁꯤꯡ ꯑꯃꯨꯛ ꯂꯧꯕ ꯂꯥꯛꯅꯅꯤ ꯂꯥꯛꯇ꯭ꯔꯤꯉꯩꯗ ꯆꯠꯍꯧꯔꯣ ꯅꯤꯡꯊꯧꯅ ꯋꯥꯔꯧꯈꯤꯅꯤ ꯌꯥꯝꯅ ꯍꯩꯅꯤꯡꯗꯅ ꯃꯐꯤ ꯃꯔꯣꯜ ꯍꯣꯡꯗꯣꯛꯇꯨꯅ ꯀꯣꯅꯨꯡꯗ ꯆꯪꯂꯛꯂꯦ ꯍꯦꯛ ꯌꯧꯕꯒ ꯆꯥꯅꯅꯕ ꯑꯆꯥ ꯑꯊꯛꯅ ꯁꯧ ꯁꯥꯗꯨꯅ ꯂꯩꯔꯝꯃꯤ
ꯍꯩꯔꯥꯒꯤ ꯃꯈꯜ ꯁꯨꯔꯦ ꯐꯖ ꯐꯖꯔꯕ ꯑꯃꯨꯟꯕ ꯍꯩ ꯉꯥꯛꯇꯅꯤ ꯁꯤꯅꯤ ꯈꯥꯏꯗꯣꯛꯇꯨꯅ ꯅꯤꯡꯊꯧꯗ ꯇꯧꯕ ꯍꯦꯟꯕ ꯀꯔꯤꯁꯨ ꯈꯦꯠꯅꯕ ꯂꯩꯇꯦ ꯃꯉꯣꯟꯗ ꯊꯝꯂꯤꯕ ꯃꯤꯌꯥꯝꯒꯤ ꯊꯥꯖꯕ ꯅꯤꯡꯊꯧꯅ ꯅꯨꯡꯁꯤꯅ ꯌꯦꯡꯂꯤꯕ ꯃꯤꯠꯌꯦꯡ ꯆꯣꯏꯉꯥꯡ ꯍꯔꯥꯎꯕꯗꯤ ꯂꯥꯏꯔꯗꯅ ꯃꯊꯃꯣꯏꯗ ꯀꯞꯂꯤ ꯅꯨꯃꯤꯠ ꯄꯨꯡꯇꯥ ꯇꯥꯔꯦ ꯆꯣꯏꯉꯥꯡ ꯇꯧꯒꯗꯕ ꯐꯥꯎꯒꯗꯕ ꯂꯩꯐꯥꯎ ꯑꯃꯠꯇ ꯃꯃꯤ ꯇꯝꯗ꯭ꯔꯤ ꯆꯥꯎ ꯊꯧ ꯍꯥꯏꯗꯨꯅ ꯄꯤꯁꯤꯟꯕ ꯂꯥꯟꯁꯤꯟꯕ ꯁꯨꯛꯂꯦꯞ ꯂꯦꯞꯇ꯭ꯔꯤ ꯃꯍꯥꯎ ꯈꯪꯅ ꯃꯨꯟꯗꯥ ꯅꯨꯡꯉꯥꯏꯅ ꯆꯥꯗ꯭ꯔꯦ ꯉꯥꯎꯖꯥ ꯆꯥꯕ ꯍꯥꯏꯕꯗꯨ ꯑꯣꯏꯅ ꯆꯥꯔꯦ ꯃꯍꯥꯎ ꯂꯩꯕ ꯉꯥꯛꯇꯅꯤ ꯑꯈꯟꯅꯕ ꯍꯩ ꯔꯥꯅꯤ ꯑꯗꯨꯕꯨ ꯆꯣꯏꯉꯥꯡꯗꯤ ꯃꯍꯥꯎ ꯑꯃꯠꯇ ꯈꯪꯗꯅ ꯄꯪꯆꯥꯗ ꯆꯥꯏ ꯊꯋꯥꯏ ꯇꯥꯅ ꯆꯥꯔꯦ ꯍꯥꯏꯗꯅ ꯅꯤꯡꯊꯧ ꯃꯍꯥꯔꯥꯅꯤꯅ ꯈꯟꯖꯩ ꯑꯃꯁꯨꯡ ꯅꯨꯡꯉꯥꯏꯕ ꯄꯣꯛꯏ ꯆꯣꯏꯉꯥꯡꯗꯤ ꯃꯍꯥꯎ ꯈꯪꯕ ꯅꯠꯇꯦ ꯃꯁꯤꯅ ꯀꯔꯤ ꯍꯩꯅꯣ ꯑꯃꯁꯤꯅ ꯀꯔꯝꯕ ꯃꯈꯜꯒꯤ ꯑꯆꯥꯄꯣꯠꯅꯣ ꯈꯪꯗꯦ ꯃꯃꯥꯡꯗ ꯄꯨꯁꯤꯜꯂꯛꯄ ꯄꯨꯝꯕ ꯄꯪꯆꯥꯗ ꯆꯥꯏ ꯉꯁꯤꯒꯤ ꯆꯣꯏꯉꯥꯡꯒꯤ ꯃꯇꯧ ꯑꯗꯨ ꯅꯤꯡꯊꯧ ꯃꯍꯥꯔꯥꯅꯤ ꯑꯉꯝ ꯃꯊꯧ ꯃꯌꯥꯝ ꯑꯗꯨ ꯎꯉꯛ ꯉꯛꯏ ꯅꯍꯥꯟ ꯃꯈꯩ ꯆꯥꯕꯗ ꯌꯥꯝꯅ ꯆꯥꯗꯦ ꯈꯔ ꯈꯔ ꯃꯍꯥꯎ ꯌꯦꯡꯂꯒ ꯆꯥꯕꯅꯤ ꯉꯁꯤꯗꯤ ꯇꯁꯦꯡꯅ ꯑꯉꯥꯎꯕ ꯃꯤꯅ ꯉꯧꯖꯥ ꯆꯥꯕꯒ ꯆꯞ ꯃꯥꯟꯅꯈ꯭ꯔꯦ ꯑꯃ ꯌꯣꯠꯇ꯭ꯔꯤꯉꯩꯗ ꯑꯃ ꯍꯨꯛꯆꯤꯜꯂꯤ ꯂꯣꯏꯕꯒ ꯄꯨꯁꯤꯜꯂꯛꯄꯒ ꯃꯇꯥ ꯑꯃ ꯑꯣꯏꯈ꯭ꯔꯦ ꯃꯗꯨꯁꯨ ꯆꯣꯏꯉꯥꯡꯒꯤ ꯇꯣꯉꯥꯟꯕ ꯃꯍꯩ ꯑꯃ ꯇꯧꯔꯤꯕꯅꯤ ꯈꯜꯂꯤ ꯀꯅꯥꯁꯨ ꯍꯣꯏ ꯃꯥꯏ ꯍꯥꯏꯅꯗꯦ ꯆꯥꯕꯗꯤ ꯐꯅ ꯌꯥꯝꯅ ꯆꯥꯈ꯭ꯔꯦ ꯅꯨꯃꯤꯠ ꯊꯦꯡꯖꯤꯜꯂꯛꯂꯦ ꯆꯥꯕ ꯊꯛꯄ ꯌꯥꯕ ꯃꯇꯝ ꯑꯣꯏꯔꯦ ꯆꯥꯉꯟ ꯆꯥꯕ ꯀꯥꯡꯕꯨꯗꯤ ꯇꯨꯝꯅ ꯍꯤꯞꯅꯕ ꯐꯥꯎꯕ ꯌꯥꯎꯔꯝꯂꯅꯤ ꯑꯉꯝ ꯃꯊꯧꯁꯤꯡꯗꯨ ꯃꯌꯨꯝ ꯃꯌꯨꯝꯗ ꯍꯟꯅꯤꯡꯕ ꯌꯥꯎꯕꯅꯤ ꯅꯤꯡꯊꯧ ꯃꯍꯥꯔꯥꯅꯤꯁꯨ ꯉꯁꯥꯏꯗꯒꯤ ꯃꯆꯤ ꯂꯦꯡꯗꯅ ꯐꯝꯃꯤ ꯀꯅꯥꯁꯨ ꯂꯦꯡꯅꯗꯦ ꯁꯥꯕꯅ ꯍꯨꯃꯥꯡꯅ ꯄꯨꯝꯂꯨꯞ ꯂꯨꯝꯅꯔꯤ ꯍꯧꯖꯤꯛꯇ ꯊꯦꯡꯂꯛꯂꯕꯅꯤꯅ ꯈꯔ ꯈꯔ ꯏꯪꯊꯔꯛꯂꯕꯅꯤ ꯆꯃꯟꯗꯨꯅ ꯆꯣꯏꯉꯥꯡ ꯃꯄꯨꯛ ꯅꯥꯔꯦ ꯃꯈꯣꯡ ꯀꯟꯅ ꯍꯥꯝꯅꯤꯡꯂꯛꯏ ꯉꯁꯥꯏ ꯃꯈꯩ ꯀꯔꯤ ꯇꯧꯁꯤꯒꯦ ꯈꯜꯂꯝꯕ ꯑꯗꯣ ꯋꯥꯈꯜ ꯑꯃ ꯂꯥꯛꯂꯦ ꯈꯣꯡ ꯍꯥꯝꯅꯤꯡꯕꯒꯤ ꯂꯨꯝꯊꯔꯛꯄ ꯑꯁꯤꯁꯨ ꯍꯥꯏꯗꯅ ꯀꯥꯟꯅꯗꯦ ꯈ꯭ꯋꯥꯏꯗꯒꯤ ꯂꯨꯝꯕꯅꯤ ꯍꯥꯏꯅꯔꯤꯕꯅꯤ ꯆꯣꯏꯉꯥꯡ ꯈꯥꯡꯕ ꯉꯝꯂꯛꯇ꯭ꯔꯦ ꯐꯨꯛ ꯍꯧꯒꯠꯂꯦ ꯃꯌꯥꯝ ꯃꯆꯤ ꯂꯦꯡꯕ ꯌꯥꯗꯦ ꯍꯥꯏꯔꯝꯂꯒ ꯃꯈꯣꯡ ꯒꯝ ꯒꯝ ꯊꯥꯡꯗꯨꯅ ꯁꯅꯥꯊꯣꯡ ꯋꯥꯡꯃ ꯂꯥꯟꯅ ꯄꯪꯆꯠꯇ ꯆꯠꯈ꯭ꯔꯦ ꯅꯤꯡꯊꯧꯒꯤ ꯁꯒꯣꯜ ꯊꯥꯗꯣꯛꯐꯝ ꯂꯝꯍꯥꯡ ꯌꯧꯔꯦ ꯂꯝꯍꯥꯡ ꯑꯗꯨꯒꯤ ꯃꯇꯣꯟꯗ ꯄꯜꯂꯤ ꯃꯆꯥ ꯑꯃ ꯂꯩ ꯉꯦꯛ ꯐꯝꯊꯔꯦ ꯃꯈꯣꯡ ꯍꯥꯝꯅꯕ ꯉꯦꯛ ꯐꯝꯊꯩ ꯃꯈꯣꯜ ꯍꯧꯅ ꯐꯥꯏꯊꯔꯛꯏ ꯃꯊꯤꯅ ꯆꯤꯡꯃꯨꯛ ꯋꯥꯡꯅ ꯐꯥꯏꯔꯦ ꯁꯥꯕꯒꯤ ꯍꯨꯃꯥꯡ ꯁꯧꯕꯅꯦ ꯃꯈꯣꯡ ꯍꯥꯝꯅꯤꯡꯕꯒꯤ ꯈꯥꯡꯕꯒꯤ ꯍꯨꯃꯥꯡꯅꯒ ꯁꯧꯕꯅꯦ ꯆꯣꯏꯉꯥꯡ ꯃꯁꯥ ꯄꯨꯝꯕ ꯍꯨꯃꯥꯡꯅ ꯄꯨꯡꯂꯨꯞ ꯂꯨꯞꯄꯤꯅꯤ ꯇꯦꯡꯅ ꯐꯥꯏꯗꯣꯛꯄꯗꯒꯤ ꯃꯕꯨꯛ ꯅꯥꯕ ꯌꯦꯛꯄ ꯂꯣꯏꯅ ꯐꯈ꯭ꯔꯦ ꯃꯁꯥꯗꯨ ꯑꯔꯨꯝꯕ ꯍꯦꯛ ꯊꯥꯡꯊꯈꯤꯕꯒ ꯈꯪꯌꯥꯡ ꯌꯥꯡꯂꯦ ꯀꯥꯟꯅꯗꯦ ꯀꯣꯅꯨꯡꯗ ꯑꯃꯨꯛ ꯍꯜꯂꯔꯣꯏ ꯅꯣꯡ ꯉꯥꯟꯗ꯭ꯔꯤꯉꯩꯗ ꯆꯠꯄ ꯌꯥꯕ ꯄꯪꯆꯠꯇ ꯆꯠꯈ꯭ꯔꯒꯦ ꯁꯤꯔꯦ ꯐꯔꯦ ꯆꯪꯂꯦ ꯐꯔꯦ ꯌꯨꯝꯅ ꯌꯨꯝꯒꯤ ꯊꯣꯛꯄ ꯅꯤꯡꯊꯧꯅ ꯅꯤꯡꯊꯧꯒꯤ ꯊꯣꯛꯄ ꯃꯤ ꯀꯅꯥꯁꯨ ꯎꯗꯕ ꯎꯃꯪ ꯑꯃꯗ ꯆꯠꯂꯒ ꯍꯤꯡꯕ ꯌꯥꯕ꯭ꯔꯥ ꯌꯦꯡꯂꯒ ꯁꯤꯕ ꯉꯥꯏꯔꯒꯦ ꯑꯩ ꯍꯜꯂꯛꯇ꯭ꯔꯦꯗꯅ ꯃꯤꯅ ꯀꯔꯤ ꯀꯔꯤ ꯉꯥꯡꯅꯕ ꯉꯥꯡꯅꯖꯍꯧꯔꯁꯅꯨ ꯑꯩ ꯆꯠꯂꯒꯦ ꯉꯁꯥꯏ ꯆꯣꯏꯉꯥꯡꯅ ꯃꯈꯣꯜ ꯍꯧꯅ ꯈꯣꯡ ꯍꯥꯝꯕꯒꯤ ꯃꯈꯣꯜ ꯑꯗꯨꯗ ꯍꯪꯉꯣꯏ ꯕꯣꯔꯥꯕꯤ ꯃꯇꯩ ꯃꯅꯥꯎ ꯄꯜꯂꯤ ꯑꯗꯨꯒꯤ ꯅꯥꯀꯟꯗ ꯂꯩꯐꯨꯠ ꯂꯩꯔꯥꯏ ꯑꯃꯗ ꯂꯩꯕ ꯖꯥꯠꯅꯤ ꯍꯪꯉꯣꯏ ꯕꯣꯔꯥꯕꯤ ꯑꯃꯣꯝ ꯑꯗꯨꯅ ꯈꯪꯕꯣꯏ ꯂꯥꯛꯄꯣꯏ ꯇꯧꯗꯨꯅ ꯍꯧꯖꯤꯛꯀꯤ ꯃꯈꯣꯜꯗꯨꯕꯨ ꯅꯣꯡ ꯈꯣꯡꯉꯤꯕ꯭ꯔꯥ ꯑꯩꯗꯤ ꯈꯪꯕꯨ ꯈꯪꯉꯨꯔꯦ ꯑꯁꯨꯝꯅ ꯍꯪꯉꯣꯏ ꯑꯅꯤꯅ ꯋꯥꯔꯤ ꯁꯥꯟꯅꯔꯤꯕ ꯑꯗꯨ ꯆꯣꯏꯉꯥꯡ ꯃꯅꯥ ꯊꯥꯡꯒꯠꯇꯨꯅ ꯇꯥꯏ ꯅꯨꯄꯥ ꯅꯪꯕꯨ ꯏꯁꯤꯡ ꯃꯔꯤꯛ ꯑꯃ ꯊꯛꯄ ꯐꯪꯗꯅ ꯁꯤꯔꯗ꯭ꯔꯥ ꯏꯀꯨꯝ ꯏꯊꯥꯁꯨ ꯁꯨꯖꯤꯜꯂꯛꯂꯦ ꯏꯆꯥꯈꯩ ꯂꯝꯈꯥꯡ ꯑꯁꯤꯗ ꯄꯣꯛꯄꯒ ꯂꯣꯏꯅ ꯀꯪꯁꯤ ꯁꯤꯔꯅꯤꯗꯣ ꯑꯩꯕꯨ ꯋꯥꯍꯔꯤꯗ ꯅꯨꯄꯥ ꯅꯪꯅ ꯋꯥꯔꯤꯗ ꯑꯩꯁꯨ ꯈꯪꯉꯤ ꯀꯩꯗꯧꯕꯒꯤ ꯁꯤꯗꯣꯏꯅꯣ ꯄꯣꯛꯉꯝꯗꯅ ꯄꯣꯛꯄ ꯄꯣꯛꯅꯦ ꯅꯪꯒꯤ ꯅꯆꯥ ꯃꯌꯥꯝꯗꯣ ꯄꯣꯛꯄ ꯅꯪꯅꯕ ꯏꯁꯤꯡ ꯋꯥꯠꯂꯔꯣꯏ ꯀꯔꯤꯅꯣꯅꯦ ꯅꯨꯄꯥ ꯑꯩꯕꯨ ꯍꯔꯥꯎꯍꯜꯂꯤꯕ꯭ꯔꯥ ꯑꯩꯒꯤ ꯏꯆꯥꯁꯤꯡ ꯂꯩꯀꯪꯗ ꯄꯣꯛꯄ ꯅꯠꯇꯕ ꯏꯁꯤꯡꯗ ꯄꯣꯛꯂꯅꯤꯀꯣ ꯆꯨꯝꯗꯤ ꯆꯨꯝꯃꯤꯀꯣ ꯑꯩꯅ ꯍꯥꯏꯕ ꯊꯥꯖꯧ ꯉꯁꯤ ꯅꯨꯃꯤꯠ 14ꯅꯤ ꯍꯦꯛ ꯁꯨꯕꯒ ꯑꯇꯤꯌꯥꯗꯒꯤ ꯅꯣꯡ ꯍꯩꯊꯔꯛꯂꯅꯤ ꯅꯨꯃꯤꯠ ꯀꯌꯥꯅꯤ ꯆꯨꯅꯤ
ꯄꯨꯡꯀꯪ-ꯀꯪꯂꯕ ꯂꯝꯍꯥꯡ ꯑꯁꯤꯕꯨ ꯆꯣꯠꯍꯟꯕ ꯉꯝꯒꯗ꯭ꯔꯥ? ꯄꯨꯡꯀꯪ ꯀꯪꯂꯕ ꯃꯥꯂꯦꯝꯁꯦ ꯆꯣꯠꯂꯝꯕꯗ ꯅꯠꯇꯦ, ꯅꯤꯡꯊꯧꯒꯤ ꯁꯪꯒꯥꯏ ꯊꯨꯝꯅ ꯆꯨꯔꯒꯗꯕꯅꯤ. ꯍꯥ, ꯆꯨꯔꯣ ꯆꯨꯔꯣ, ꯅꯤꯡꯊꯧꯒꯤ ꯁꯪꯒꯥꯏ ꯊꯨꯝꯅ ꯆꯨꯔꯣ. ꯍꯪꯉꯣꯏ ꯃꯇꯩ ꯃꯅꯥꯎꯒꯤ ꯋꯥꯔꯤ ꯁꯥꯟꯅꯕ ꯑꯗꯨ ꯆꯣꯏꯉꯥꯡꯅ ꯃꯨꯟꯅ ꯇꯥꯔꯦ. ꯍꯥꯏꯁ, ꯀꯔꯤꯅꯣ? ꯍꯪꯉꯣꯏ ꯕꯣꯔꯥꯕꯤ ꯃꯇꯩ ꯃꯅꯥꯎꯅ ꯍꯧꯖꯤꯛ ꯉꯥꯡꯅꯔꯤꯁꯤꯕꯨ ꯆꯨꯝꯂꯤꯗ꯭ꯔꯥꯅꯦ? ꯃꯗꯨꯗꯒꯤ ꯆꯣꯏꯉꯥꯡ ꯒ꯭ꯌꯥꯟ ꯄꯨꯡꯇꯥ ꯇꯥꯔꯦ. ꯃꯈꯣꯡꯁꯨ ꯇꯦꯡꯅ ꯍꯥꯝꯗꯣꯛꯂꯦ, ꯃꯥꯒꯤ ꯑꯋꯥꯕꯁꯨ ꯀꯣꯛꯂꯦ. ꯄ꯭ꯔꯞ ꯄ꯭ꯔꯞ ꯀꯣꯅꯨꯡꯗ ꯍꯜꯂꯛꯂꯦ. ꯁꯣꯝꯗ ꯅꯤꯡꯊꯧ ꯑꯉꯝ ꯊꯧꯁꯤꯡ ꯑꯗꯨ ꯀꯨꯏꯃꯟꯗꯨꯅ ꯅꯨꯡꯁꯥ ꯊꯤꯅꯔꯕꯅꯤ. ꯀꯔꯤ ꯃꯇꯧꯅꯣ ꯉꯁꯤꯒꯤ ꯆꯣꯏꯉꯥꯡꯒꯤ ꯃꯇꯧꯁꯤꯕꯨ? ꯈꯔ ꯑꯃꯅ ꯍꯥꯏ, ꯑꯐꯥꯎꯕ ꯆꯣꯏꯉꯥꯡꯅꯤ, ꯑꯩꯈꯣꯏꯅ ꯈꯪꯗꯕ ꯑꯣꯏꯔꯤꯅꯤ. ꯅꯣꯡ ꯀꯧꯕ ꯆꯠꯄꯁꯨ ꯑꯣꯏꯔꯝꯕ ꯌꯥꯏ. ꯂꯝꯍꯥꯡꯗ ꯆꯠꯂꯒ ꯃꯥꯒꯤ ꯑꯈꯪꯕ ꯀꯌꯥ ꯄꯨꯊꯣꯛꯇꯨꯅ ꯋꯥꯅ ꯍꯣꯠꯅꯔꯝꯒꯅꯤ ꯍꯥꯏꯅ ꯈꯟꯅꯔꯝꯃꯤ. ꯅꯤꯡꯊꯧꯅ ꯍꯥꯏ, ꯑꯔꯥꯏꯕ ꯅꯠꯇꯦ. ꯆꯨꯝꯊꯥꯡ ꯂꯥꯡꯒꯣꯜ ꯆꯨꯝꯕ ꯍꯥꯏꯗꯨꯅ ꯃꯃꯤꯡ ꯆꯠꯂꯤꯕꯅꯤ. ꯃꯍꯥꯛꯄꯨ ꯉꯥꯏꯁꯤ. ꯑꯩꯈꯣꯏꯗꯤ ꯊꯣꯏꯅ ꯋꯥꯕ ꯅꯠꯇꯦ. ꯃꯍꯥꯛꯇꯤ ꯃꯁꯥ ꯄꯨꯝꯕ ꯍꯨꯃꯥꯡꯅ ꯄꯨꯡꯂꯨꯞ ꯂꯨꯞꯄ ꯃꯈꯩ ꯅꯤꯡꯊꯧ ꯑꯩꯅ ꯍꯥꯏꯕ ꯌꯥꯊꯪ ꯍꯤꯛꯇꯣꯛꯄ ꯌꯥꯗꯦ ꯍꯥꯏꯗꯨꯅ ꯃꯥꯒꯤ ꯂꯩꯖꯕꯤ ꯑꯈꯪꯕ ꯄꯨꯝꯕ ꯄꯨꯊꯣꯛꯇꯨꯅ ꯇꯧꯔꯝꯒꯗꯧꯔꯤꯕꯅꯤ. ꯍꯥꯏꯅꯔꯤꯉꯩ ꯇꯟꯖꯥ ꯑꯗꯨꯗ ꯃꯃꯥꯏ ꯅꯣꯟꯊꯔꯞ ꯇꯧꯔꯒ ꯅꯤꯡꯊꯧꯗ ꯑꯣꯟꯁꯤꯜꯂꯒ ꯍꯥꯏꯔꯛꯏ, ꯏꯅꯤꯡꯊꯧ ꯍꯣꯏ ꯋꯥꯕꯤꯔꯝꯂꯒꯅꯤ. ꯑꯉꯝ ꯃꯊꯧ ꯃꯌꯥꯝꯁꯨ ꯃꯉꯥꯏ. ꯑꯩ ꯏꯅꯤꯡꯊꯧꯒꯤ ꯃꯥꯡꯒꯣꯜ ꯀꯥꯕ ꯌꯥꯗ꯭ꯔꯦ. ꯍꯣꯏ, ꯀꯔꯤꯒꯤ ꯃꯗꯨꯗꯤ? ꯏꯕꯨꯡꯉꯣ, ꯀꯔꯝꯕ ꯅꯣꯡꯒꯤ ꯐꯤꯕꯝꯗꯤ? ꯏꯅꯤꯡꯊꯧ, ꯉꯁꯤ ꯅꯨꯃꯤꯠ 14ꯅꯤ ꯍꯦꯛ ꯁꯨꯕꯗ ꯏꯅꯤꯡꯊꯧꯒꯤ ꯁꯪꯒꯥꯏ ꯊꯨꯝꯅ ꯅꯣꯡ ꯇꯥꯔꯅꯤ. ꯑꯩ ꯆꯠꯂꯦ ꯏꯅꯤꯡꯊꯧ. ꯋꯥꯍꯩꯗꯨ ꯍꯥꯏꯔꯝꯂꯒ ꯆꯣꯏꯉꯥꯡ ꯆꯠꯈ꯭ꯔꯦ.